ꯌꯥꯝ ꯍꯥꯏꯐꯝ ꯈꯪꯗꯕ, ꯑꯦꯛꯁꯄ꯭ꯔꯦꯁ ꯇꯧꯕ ꯉꯝꯗꯕ ꯑꯗꯨꯒꯨꯝꯕ ꯐꯤꯂꯤꯡ ꯑꯃ ꯏꯁꯥꯗ ꯉꯁꯥꯏ ꯍꯦꯛ ꯁꯣꯝꯗ ꯑꯩꯁꯦ ꯂꯥꯏꯚ ꯑꯗꯨꯝ ꯌꯦꯡꯖꯔꯝꯕꯅꯦꯕ꯫ ꯑꯗꯨꯒ ꯁꯨꯃꯥꯏꯅ ꯇꯥꯔꯛꯀꯅꯤ ꯍꯥꯏꯕꯒꯤ ꯋꯥꯈꯜꯁꯤꯗꯤ ꯑꯩ ꯀꯩꯁꯨ ꯈꯜꯂꯨꯗꯦꯕ꯫ ꯑꯩꯅ ꯁꯨꯝ ꯃꯥꯔꯛ ꯋꯥꯡꯉꯛꯀꯅꯤ, ꯗꯥꯎ ꯌꯥꯔꯒꯗꯤ ꯔꯦꯡꯛ ꯌꯥꯎꯔꯛꯄ ꯌꯥꯏꯕꯨꯗꯤ ꯑꯩ ꯈꯟꯖꯕ, ꯑꯗꯨꯒ ꯁꯨꯃꯥꯏꯅ ꯐꯥꯔꯁ ꯄꯣꯖꯤꯁꯟ ꯇꯥꯔꯛꯀꯅꯤ ꯍꯥꯏꯕꯁꯤꯗꯤ ꯑꯩ ꯀꯩꯁꯨ ꯈꯟꯖꯔꯨꯗꯦ꯫ ꯑꯗꯨꯅ ꯀꯩ ꯍꯥꯏꯅꯤ, ꯍꯥꯏꯐꯝ ꯈꯪꯗꯕ ꯅꯨꯡꯉꯥꯏꯕ ꯑꯃ ꯑꯩ ꯉꯥꯏꯍꯥꯛꯇꯪꯗꯨꯗ ꯐꯥꯎꯖꯈꯤ꯫ ꯁꯦꯡꯅ ꯍꯥꯏꯔꯕꯗ ꯑꯩꯗꯤ ꯀ꯭ꯂꯥꯁ 12ꯁꯦ ꯍꯦꯛ ꯃꯦꯗꯒꯤ ꯏꯔꯥꯡꯁꯦ ꯍꯧꯈꯤꯕꯗꯅ, ꯃꯦꯗꯒꯤ ꯗꯦꯠ 3ꯗꯒꯤ ꯏꯔꯥꯡꯁꯦ ꯍꯧꯔꯦ꯫ ꯑꯩꯁꯦ ꯗꯦꯠ 3ꯗꯒꯤ ꯍꯣꯁꯇꯦꯜ ꯆꯪꯅꯤꯅ ꯇꯧꯔꯝꯕꯅꯦꯕ꯫ ꯑꯗꯩꯗꯤ ꯅꯨꯃꯤꯠ 2 ꯋꯤꯛꯁꯀꯨꯝꯕꯁꯦ ꯑꯩꯁꯦ ꯆꯣꯟꯊꯔꯒ ꯁꯥꯔ ꯍꯣꯏꯅ ꯑꯗꯨꯝ ꯆꯪꯕꯤꯔꯛꯑꯣ, ꯑꯗꯨꯝ ꯆꯪꯉꯛꯑꯣ, ꯊꯣꯏꯗꯣꯛꯄ ꯄ꯭ꯔꯣꯕ꯭ꯂꯦꯝ ꯂꯩꯇꯧ ꯃꯥꯟꯗ꯭ꯔꯦ, ꯁ꯭ꯀꯨꯜꯗ ꯑꯗꯨꯝ ꯂꯩꯔꯒ ꯑꯣꯖꯥꯁꯤꯡ ꯇꯧꯔꯒ ꯍꯣꯠꯅꯔꯁꯦꯅ ꯇꯧꯔꯒ ꯑꯩꯁꯦ ꯁ꯭ꯀꯨꯜꯒꯤ ꯍꯣꯁꯇꯦꯜꯁꯤꯗ ꯑꯗꯨꯝ ꯃꯦꯒꯤ ꯇꯪꯈꯥꯏ ꯆꯜꯂꯛꯄ ꯁ꯭ꯋꯥꯏꯗꯒꯤ ꯆꯪꯖꯔꯒ ꯑꯗꯨꯝ ꯁ꯭ꯀꯨꯜꯒꯤ ꯑꯣꯖꯥ ꯃꯌꯥꯝꯁꯨ ꯁꯥꯔ ꯍꯣꯏꯅ ꯃꯔꯛ ꯃꯔꯛꯇ, ꯅꯨꯡꯇꯤꯒꯤ ꯀꯧꯕꯗꯤ ꯌꯥꯗ꯭ꯔꯦ, ꯂꯥꯟ ꯅꯨꯡ ꯇꯧꯔꯕꯅꯤꯅ, ꯃꯔꯛ ꯃꯔꯛꯇ ꯁꯪꯕ ꯀꯥꯟꯗ ꯀꯧꯔꯒ ꯑꯩꯈꯣꯏꯅ ꯂꯥꯏꯔꯤꯛ ꯇꯥꯛꯄꯁꯦ ꯍꯣꯁꯇꯦꯜꯒꯤ ꯍꯥꯟꯅ ꯍꯧꯔꯦꯕ꯫ ꯑꯗꯩ ꯍꯣꯁꯇꯦꯜꯒꯤ ꯍꯧꯔꯕꯅꯤꯅ ꯑꯩꯈꯣꯏꯁꯦ ꯐꯣꯟ ꯅꯨꯡ ꯑꯃ ꯑꯃ ꯀꯩꯝꯇ ꯁꯣꯁꯤꯌꯦꯜ ꯃꯦꯗꯤꯌꯥꯗꯣ ꯑꯝꯇ ꯄꯥꯏꯗ꯭ꯔꯕꯅꯤꯅ ꯄꯥꯎꯁꯦ ꯐꯖꯅ ꯐꯪꯗ꯭ꯔꯕꯅꯤꯅ ꯑꯩꯈꯣꯏꯁꯨ ꯑꯗꯨꯒꯤ ꯅꯨꯡꯉꯥꯏꯇꯕ ꯐꯥꯎꯕꯗꯣ ꯀꯌꯥ ꯊꯣꯏꯗꯣꯛꯅꯗꯤ ꯐꯥꯎꯗꯦ꯫ ꯑꯗꯨꯕꯨ ꯈꯕꯔꯒꯨꯝꯕꯗꯤ ꯈꯔ ꯈꯔ ꯄꯥꯕꯗ ꯊꯦꯡꯅꯕꯗ ꯅꯨꯡꯉꯥꯏꯇꯕꯗꯤ ꯐꯥꯎꯋꯦ꯫ ꯑꯗꯨꯁꯨ ꯊꯣꯏꯗꯣꯛꯅ ꯑꯩ ꯁꯤꯗ ꯍꯣꯁꯇꯦꯜꯁꯤꯗ ꯂꯩꯔꯤꯁꯦ ꯂꯥꯟ ꯇꯧꯔꯒꯁꯨ ꯂꯥꯏꯔꯤꯛꯇꯤ ꯁꯣꯏꯕ ꯌꯥꯗꯦꯀꯣꯅ ꯈꯜꯂꯒ ꯑꯩ ꯑꯝꯇꯪꯗꯤ ꯃꯥꯔꯛ ꯋꯥꯡꯅ ꯁꯨꯃꯥꯏꯅ ꯇꯧꯗꯕ ꯌꯥꯗꯦꯅ ꯑꯩꯅ ꯈꯜꯂꯒ ꯍꯣꯁꯇꯦꯜ ꯆꯪꯖꯈꯤꯕꯅꯤꯅ ꯑꯩꯒꯤꯁꯨ ꯑꯩꯉꯣꯟꯗ ꯅꯨꯡꯉꯥꯏꯇꯕꯕꯨꯗꯤ ꯐꯥꯎꯋꯤ꯫ ꯑꯗꯨꯁꯨ ꯊꯣꯏꯗꯣꯛꯅ ꯑꯩꯒꯤ ꯂꯥꯏꯔꯤꯛ ꯇꯧꯕꯗꯗꯤ ꯀꯩꯁꯨ ꯑꯌꯦꯠꯄꯗꯤ ꯂꯩꯈꯤꯗꯕ꯭ꯔꯅ ꯑꯩ ꯈꯟꯖꯩ꯫ ꯂꯥꯏꯔꯤꯛ ꯄꯥꯕꯒꯤ ꯍꯥꯏꯔꯗꯤ ꯑꯩꯈꯣꯏꯁꯦ ꯐꯖꯅ ꯗꯦꯂꯤꯒꯤ ꯑꯣꯏꯅ ꯇꯥꯏꯝ ꯇꯦꯕꯜ ꯍꯥꯏꯕ ꯇꯥꯔꯦꯅꯦ, ꯗꯦꯂꯤꯒꯤ ꯇꯧꯒꯗꯕꯁꯤꯡꯁꯦ ꯁꯦꯝꯃꯦ ꯁꯥꯔ ꯍꯣꯏꯅ꯫ ꯄꯨꯡ ꯑꯁꯨꯛꯇ, ꯄꯨꯡ 5ꯗ ꯍꯧꯒꯠꯄ, ꯄꯨꯡ 5:30ꯗ ꯍꯧꯒꯠꯄ, ꯁꯨꯃꯥꯏꯅ ꯁꯤ ꯇꯥꯏꯃꯤꯡꯁꯤꯗ ꯍꯧꯒꯠꯇꯕ ꯌꯥꯗꯦ, ꯁꯤꯗꯒꯤ ꯆꯥ ꯊꯛꯄ ꯍꯧꯔꯒ ꯁꯤꯐꯨꯛ ꯂꯥꯏꯔꯤꯛ ꯄꯥꯕꯅ ꯁꯨꯃꯥꯏꯅ ꯃꯇꯝ ꯐꯖꯅ ꯈꯥꯏꯗꯣꯛꯑꯒ ꯑꯩꯈꯣꯏꯒꯤ ꯁꯦꯝꯕꯤꯕ ꯁꯥꯔ ꯍꯣꯏꯅ꯫ ꯑꯗꯣ ꯁꯦꯝꯕꯤꯕꯗꯨꯅ ꯁꯤ ꯃꯇꯝꯁꯤꯗ ꯑꯩꯒꯤ ꯂꯥꯏꯔꯤꯛꯁꯦ ꯄꯥꯕ ꯌꯥꯕ ꯈꯪꯅꯕ, ꯍꯥꯏꯗꯤ ꯃꯥꯔꯛ ꯈꯛꯇꯪꯒꯤꯁꯨ ꯈꯟꯕ ꯌꯥꯕ ꯅꯠꯇꯦꯕ꯫ ꯑꯩ ꯇꯨꯡꯗ ꯍꯧꯖꯤꯛ ꯑꯦꯟꯇ꯭ꯔꯥꯟꯁ ꯊꯥꯕꯒꯤ ꯑꯃ ꯑꯃ ꯌꯥꯝꯅ ꯋꯥꯠꯂꯤꯕꯅꯤꯅ ꯂꯥꯏꯔꯤꯛꯁꯦ ꯀꯩ ꯀꯩ ꯍꯦꯟꯖꯟꯅ ꯑꯩꯒꯤ ꯑꯦꯛꯖꯥꯝ ꯈꯛꯀꯤ ꯅꯠꯇꯅ ꯑꯦꯟꯇ꯭ꯔꯥꯟꯁꯀꯤꯁꯨ ꯈꯟꯕꯅꯤꯅ ꯑꯅꯤꯃꯛꯁꯤꯒꯤ ꯇꯧꯔꯒ ꯑꯩꯁꯦ ꯀꯨꯞꯅ ꯍꯣꯠꯅꯖꯔꯦ꯫ ꯃꯤꯁꯦ ꯂꯣꯏꯅꯃꯛ ꯂꯥꯏꯔꯤꯛꯇꯤ ꯂꯣꯏꯅ ꯄꯥꯔꯦ ꯍꯥꯏꯕ ꯇꯥꯔꯦ꯫ ꯑꯩꯈꯣꯏ ꯍꯣꯁꯇꯦꯜꯒꯤ ꯑꯣꯏꯅꯗꯤ ꯃꯤ ꯂꯥꯏꯔꯤꯛ ꯄꯥꯗꯕ ꯃꯤꯁꯤ ꯂꯩꯇꯔꯦꯕ ꯍꯣꯁꯇꯦꯜꯁꯤꯒꯤ ꯑꯣꯏꯅꯗꯤ꯫ ꯁ꯭ꯀꯨꯜꯗ ꯍꯥꯟꯅ ꯃꯦꯗ ꯆꯪꯉꯒ, ꯁꯤꯒꯤ ꯃꯦꯗꯒꯤ ꯆꯪꯕ ꯍꯧꯕ ꯍꯣꯁꯇꯦꯜꯁꯤꯗꯤ ꯃꯤ ꯌꯥꯝ ꯂꯩꯕ ꯅꯠꯇꯦꯕ꯫ ꯑꯩꯈꯣꯏ ꯁꯨꯝ 5, 10 ꯁꯥꯔ ꯍꯣꯏꯅ ꯑꯌꯥꯕ ꯄꯤꯕꯒꯤ ꯂꯥꯟꯁꯨ ꯇꯧꯕꯅꯤꯅ ꯌꯥꯝ ꯀꯟꯅ ꯂꯩꯕ ꯌꯥꯈꯤꯗꯦ꯫ ꯑꯗꯨꯕꯨ ꯁꯨꯝ ꯇꯧꯔꯒ ꯈꯔ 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 ꯂꯩꯕ ꯍꯧꯔꯛꯑꯦ, ꯁꯦꯁꯟꯁꯨ ꯇꯞ ꯇꯞꯅ ꯍꯧꯔꯛꯑꯦ꯫ ꯑꯗꯨꯒ ꯗꯤꯁꯦꯝꯕꯔꯗꯒꯤ ꯑꯩꯈꯣꯏ ꯁ꯭ꯀꯨꯜꯒꯤ ꯀꯣꯆꯤꯡ ꯑꯆꯧꯕ ꯍꯥꯏꯇꯥꯔꯦꯅꯦ, ꯁ꯭ꯀꯨꯜ ꯁꯥꯇ꯭ꯔ ꯂꯣꯏꯅꯃꯛꯅ, ꯀꯝꯄꯜꯁꯔꯤꯃꯛꯄꯨꯗꯤ ꯅꯠꯇꯦ, ꯑꯗꯨꯁꯨ ꯁ꯭ꯀꯨꯜ ꯁꯥꯇ꯭ꯔ 50% ꯍꯦꯟꯅ ꯁ꯭ꯀꯨꯜꯁꯤꯗ ꯔꯤꯁꯥꯏꯠ ꯇꯧꯍꯜꯂꯒ ꯑꯩꯈꯣꯏꯒꯤ ꯑꯀꯟꯕ ꯃꯑꯣꯡꯗ ꯑꯣꯖꯥꯁꯤꯡꯁꯤꯅ ꯑꯍꯤꯡ ꯅꯨꯡꯊꯤꯜ ꯈꯥꯛꯇꯅ ꯀ꯭ꯂꯥꯁ ꯇꯧꯕ, ꯑꯦꯛꯖꯥꯝ ꯇꯧꯕ, ꯑꯊꯦꯡ ꯑꯕꯨꯛꯇ ꯑꯦꯛꯖꯥꯝ ꯇꯧꯕ, ꯁꯨꯃꯥꯏꯅ ꯇꯧꯔꯒ ꯌꯥꯝ ꯀꯟꯅ ꯍꯣꯠꯅꯕꯤꯔꯒ ꯇꯧꯔꯛꯄꯅꯦꯕ꯫ ꯑꯗꯣ ꯁꯤꯗꯩꯁꯤꯗ ꯃꯤ ꯑꯇꯣꯞꯄꯁꯨ ꯂꯣꯏꯅꯃꯛ ꯂꯥꯏꯔꯤꯛ ꯄꯥꯏ, ꯑꯗꯨ ꯑꯣꯏꯁꯨ ꯃꯤ ꯃꯤꯒꯤꯕꯨꯗꯤ ꯀꯣꯛꯀꯤ ꯃꯈꯥꯕꯨꯗꯤ ꯄꯣꯜꯂꯦ ꯍꯥꯏꯖꯅꯤꯡꯉꯦ꯫ ꯑꯗꯨꯑꯣꯏꯁꯨ ꯑꯩꯅ ꯈꯟꯖꯕꯅ, ꯑꯩꯗꯤ ꯁꯨꯝ ꯂꯥꯏꯔꯤꯛꯁꯦ ꯁꯨꯝ ꯄꯥꯕ ꯏꯊꯣꯛꯄꯁꯨ ꯌꯥꯝ ꯇꯧꯋꯦꯕ, ꯄꯥꯕꯒ ꯏꯕꯒ ꯑꯗꯨꯝ ꯐꯥꯕꯁꯦ ꯏꯊꯣꯛꯄ, ꯑꯃ ꯐꯥꯅꯤ ꯏꯊꯣꯛꯄ, ꯑꯗꯩꯗꯤ ꯇꯣꯏꯅ ꯇꯣꯏꯅ ꯔꯤꯚꯤꯖꯟꯁꯤ ꯑꯩꯅ ꯄꯥꯈꯤꯕ ꯂꯥꯏꯔꯤꯛꯁꯤꯡꯁꯦ ꯑꯩ ꯅꯨꯡꯇꯤꯒꯤ ꯔꯤꯚꯤꯖꯟꯗꯤ ꯇꯧꯖꯩꯌꯦꯕ꯫ ꯑꯗꯣ ꯁꯤꯅꯅꯦꯁꯨ ꯍꯥꯏꯅꯤꯡꯉꯦ, ꯍꯥꯏꯗꯤ ꯂꯥꯏꯔꯤꯛꯁꯦ ꯄꯥꯈ꯭ꯔꯦꯅ ꯂꯣꯏꯁꯤꯟꯈꯤꯕ ꯅꯠꯇꯕ, ꯑꯩꯅ ꯄꯥꯈꯤꯕꯗꯣ ꯅꯨꯡꯇꯤꯒꯤ ꯑꯩꯅ ꯉꯔꯥꯡ ꯄꯥꯈꯤꯕꯗꯣ ꯀꯩ ꯌꯥꯎꯈꯤ, ꯑꯃꯨꯛ ꯀꯩ ꯄꯥꯗꯧꯕ ꯈꯔ ꯋꯥꯠꯂꯤꯕ꯭ꯔꯥꯅ ꯁꯨꯃꯥꯏꯅ ꯁꯨꯝ ꯅꯨꯡꯇꯤꯒꯤ ꯗꯦꯂꯤꯒꯤ ꯑꯣꯏꯅ ꯔꯤꯚꯤꯖꯟ ꯇꯧꯖꯔꯒ ꯇꯧꯖꯕꯅꯤ꯫ ꯑꯗꯣ ꯃꯔꯛ ꯃꯔꯛꯇ ꯑꯩꯅ ꯍꯣꯁꯇꯦꯜꯗꯒꯤ ꯅꯣꯡ ꯍꯨꯝꯅꯤꯒꯨꯝꯕ ꯀꯩꯅꯣ ꯐꯪꯕ ꯌꯥꯎꯋꯦꯕ, ꯁꯨꯇꯤ ꯐꯪꯕ, ꯍꯨꯝꯅꯤ ꯐꯪꯕ, ꯃꯔꯤꯅꯤ ꯐꯪꯕ ꯃꯔꯛ ꯃꯔꯛꯇ ꯌꯥꯎꯋꯦꯕ꯫ ꯐꯪꯕꯁꯤꯗ ꯑꯩꯈꯣꯏ ꯁ꯭ꯀꯨꯜ ꯑꯣꯖꯥꯅ ꯑꯃꯨꯛ ꯑꯩꯅ ꯐꯣꯟ ꯇꯧꯔꯛꯑꯦ, ꯃꯣꯏꯅꯁꯨ "ꯅꯪ ꯀꯩꯀꯩ ꯈꯪꯗꯕ ꯌꯥꯎꯒꯦ, ꯑꯗꯨꯝ ꯌꯨꯝꯗ ꯂꯥꯛꯑꯣ" ꯍꯥꯏꯅ꯫ ꯑꯩꯁꯦ ꯀꯣꯡꯕꯗꯁꯨ ꯑꯩꯈꯣꯏ ꯖꯣꯒ꯭ꯔꯥꯐꯤꯒꯤ ꯃꯦꯝ ꯑꯔꯨꯅꯥꯅ ꯑꯃ ꯂꯩꯖꯩ, ꯃꯉꯣꯟꯗꯁꯨ ꯃꯔꯛ ꯃꯔꯛꯇ ꯑꯩꯁꯦ ꯁꯨꯃꯥꯏꯅ ꯈꯪꯗꯕ ꯌꯥꯎꯔꯛꯄꯗ ꯌꯨꯝ ꯊꯣꯛꯂꯛꯄ ꯃꯇꯝꯗ ꯅꯣꯡꯃꯗ ꯄꯨꯡ 2ꯒꯨꯝꯕ ꯑꯗꯨꯝ ꯃꯅꯥꯛꯇ ꯂꯩꯔꯒ ꯅꯩꯅꯕ ꯇꯧꯋꯦ꯫ ꯑꯗꯩ ꯍꯤꯁꯇ꯭ꯔꯤꯒꯤ ꯑꯣꯏꯅꯁꯨ ꯑꯩ ꯃꯦꯟ, ꯑꯩꯅꯁꯨ ꯍꯤꯁꯇ꯭ꯔꯤꯁꯦ ꯏꯟꯇꯔꯦꯁ ꯂꯩꯖꯕꯅꯤꯅ ꯍꯤꯁꯇ꯭ꯔꯤꯒꯤ ꯃꯦꯝ ꯃꯟꯖꯨꯅ ꯂꯨꯋꯥꯡꯁꯪ, ꯀꯩꯅꯣ, ꯂꯥꯏꯐꯝ ꯈꯨꯅꯧꯗꯒꯤ ꯃꯥꯏ ꯃꯅꯥꯛꯇꯁꯨ ꯁꯨꯃꯥꯏꯅ ꯑꯃꯨꯛ ꯊꯣꯛꯂꯛꯄ ꯀꯥꯟꯗ ꯆꯠꯂꯒ ꯍꯦꯟꯅ ꯑꯩꯅ ꯀꯩꯀꯩ ꯋꯥꯠꯄꯗꯣ ꯅꯩꯅꯖꯔꯒ ꯍꯣꯠꯅꯖꯕꯅꯤ꯫ ꯃꯦꯟ ꯑꯣꯏꯅ ꯑꯩꯒꯤꯗꯤ ꯊꯣꯛꯂꯛꯄꯗ ꯉꯁꯥꯏ ꯑꯩꯅꯁꯨ ꯀꯩꯅꯣ ꯇꯧꯖꯒꯦ, ꯃꯤꯡ ꯑꯣꯏꯅ ꯄꯟꯖꯈ꯭ꯔꯦ, ꯑꯩꯈꯣꯏꯒꯤ ꯀꯀꯥ ꯑꯃ ꯂꯩꯌꯦꯕ ꯁꯤꯗ, ꯗꯣꯛꯇꯔ ꯍꯦꯃꯟꯇꯅ꯫ ꯃꯥꯁꯦ ꯑꯩꯅ ꯁꯨꯝ ꯁꯝꯅꯖꯩ ꯃꯥꯒ, ꯑꯩꯅ ꯁꯨꯝ ꯀꯩꯅꯣꯝꯇꯪ ꯈꯪꯗꯕ ꯂꯥꯏꯔꯤꯛꯀꯤ ꯑꯣꯏꯔꯁꯨ, "ꯀꯀꯥ, ꯁꯤ ꯀꯃꯥꯏꯅ ꯇꯧꯕꯅꯣ ꯈꯣꯠꯄꯅꯣ?" ꯇꯧꯔꯒ ꯃꯔꯛ ꯃꯔꯛꯇ, ꯍꯥꯏꯗꯤ ꯌꯥꯝ ꯇꯣꯏꯅꯕꯨꯗꯤ ꯐꯪꯗ꯭ꯔꯦ, ꯑꯩ ꯌꯥꯝ ꯇꯥꯡ ꯇꯥꯡ ꯊꯣꯛꯂꯛꯄꯅꯤꯅ, ꯑꯗꯨ ꯑꯣꯏꯁꯨ ꯑꯃꯨꯛ ꯑꯃꯨꯛ ꯊꯣꯛꯂꯛꯄꯗꯕꯨꯗꯤ ꯑꯗꯨꯝ ꯄꯥꯎ ꯐꯥꯎꯅꯩ꯫ ꯑꯗꯩꯗꯤ ꯑꯩꯁꯦ ꯃꯦꯠꯁ ꯂꯧꯖꯕꯅꯦꯕ, ꯑꯩꯒꯤ ꯃꯦꯠꯁꯀꯤ ꯑꯣꯖꯥ ꯑꯃꯁꯨ ꯂꯩꯌꯦ ꯑꯩꯈꯣꯏ ꯁꯤꯒꯤ ꯃꯅꯤꯡꯗ, ꯃꯉꯣꯟꯗꯁꯨ ꯍꯦꯛ ꯍꯦꯛ ꯇꯥꯟꯅꯕ ꯑꯗꯨꯃꯥꯏꯅ ꯇꯧꯖꯩ ꯊꯣꯛꯂꯛꯄ ꯃꯇꯝꯗ꯫ ꯑꯩꯒꯤ ꯁꯤꯒꯤ ꯑꯣꯏꯅꯗꯤ ꯀ꯭ꯔꯦꯗꯤꯠꯁꯦ ꯑꯩꯒꯤ ꯃꯃꯥ ꯕꯕꯥꯗꯕꯨꯗꯤ ꯍꯥꯟꯅ ꯄꯤꯅꯤꯡꯉꯦ, ꯑꯗꯩꯗꯤ ꯑꯩ ꯉꯁꯥꯏꯒꯤ ꯀꯀꯥ ꯑꯃ ꯍꯥꯏꯖꯈꯤꯕꯁꯨ ꯄꯤꯅꯤꯡꯉꯦ꯫ ꯑꯗꯨꯒ ꯑꯩꯒꯤ ꯁꯤꯒꯤ ꯑꯣꯏꯅ ꯃꯦꯟ ꯑꯣꯏꯅ ꯁꯤꯒꯤ ꯃꯣꯁ ꯏꯝꯄꯣꯔꯇꯦꯟꯂꯤ ꯍꯥꯏꯇꯥꯔꯦꯅꯦ, ꯑꯩꯒꯤ ꯁꯤꯒꯤ ꯑꯣꯏꯅꯗꯤ ꯑꯩꯒꯤ EK ꯁ꯭ꯀꯨꯜꯒꯤ ꯐꯦꯀꯜꯇꯤ ꯃꯦꯝꯕꯔꯁ ꯍꯥꯏꯕ ꯇꯥꯔꯦ, ꯂꯣꯏꯅꯃꯛ ꯑꯩꯈꯣꯏꯒꯤ ꯁꯥꯔ ꯐꯥꯎꯟꯗꯔ ꯁꯦꯀ꯭ꯔꯦꯇꯔꯤꯗꯒꯤ ꯍꯧꯔꯒ ꯁ꯭ꯇꯥꯐ ꯂꯣꯏꯅꯃꯛ, ꯁꯦꯀ꯭ꯌꯨꯔꯤꯇꯤ ꯐꯥꯎ ꯌꯥꯎꯅ ꯃꯣꯏꯅ ꯑꯩꯈꯣꯏꯕꯨ ꯀꯥꯏꯗ ꯀꯩ ꯁꯣꯏꯒꯗꯒꯦꯅ ꯑꯍꯤꯡ ꯅꯨꯡꯊꯤꯜ ꯈꯥꯛꯇꯅ ꯁꯦꯟꯅꯕꯤꯔꯛꯄ, ꯃꯣꯏꯗ ꯑꯩ ꯂꯣꯏꯅ ꯄꯤꯖꯅꯤꯡꯉꯦ ꯑꯩ ꯀ꯭ꯔꯦꯗꯤꯠꯁꯦ꯫ ꯑꯩꯒꯤ ꯇꯨꯡꯒꯤꯁꯦ ꯍꯧꯖꯤꯛꯀꯤ ꯑꯣꯏꯅ ꯑꯩꯁꯦ ꯂꯥꯛꯂꯤꯕ ꯗꯦꯠ 15ꯗꯒꯤ ꯍꯧꯗꯣꯔꯤꯕ CUET exam, ꯑꯦꯟꯇ꯭ꯔꯥꯟꯁꯁꯤ ꯑꯦꯛꯖꯥꯝꯁꯤ ꯊꯥꯔꯕ ꯃꯇꯨꯡꯗ, ꯑꯦꯛꯖꯥꯝꯁꯤꯒꯤ ꯃꯥꯔꯛꯁꯤꯒꯤ ꯃꯇꯨꯡ ꯏꯟꯅ ꯑꯩ ꯃꯈꯥ ꯇꯥꯅ ꯀꯩꯒꯨꯝꯕ ꯐꯪ ꯇꯥꯔꯒꯗꯤ DUꯗ ꯇ꯭ꯔꯥꯏ ꯇꯧꯒꯦꯅ ꯈꯜꯂꯦ, ꯍꯤꯁꯇ꯭ꯔꯤ ꯑꯣꯅꯔꯁ ꯇꯧꯔꯒ꯫ ꯁꯤ ꯂꯣꯏꯕꯒ ꯑꯩꯁꯦ ꯁꯨꯝ ꯃꯈꯥ ꯑꯣꯏꯅ MA ꯇꯧꯊꯕ, ꯅꯦꯠ ꯊꯥꯒꯦꯅꯁꯨ ꯈꯜꯂꯦ꯫ ꯑꯗꯨꯒ ꯁꯤ ꯇꯧꯅ ꯇꯧꯅ ꯑꯩ ꯁꯨꯝ UPSC ꯑꯦꯛꯖꯥꯝꯁꯨ ꯊꯥꯅꯤꯡꯕꯒꯤ ꯑꯄꯥꯝꯕ ꯂꯩꯖꯩ꯫ ꯁꯤꯒꯤ ꯏꯔꯥꯡꯁꯤꯒꯤ ꯑꯣꯏꯅꯗꯤ ꯂꯣꯏꯅꯃꯛ ꯃꯅꯤꯄꯨꯔꯁꯤꯗ ꯂꯩꯔꯤꯕ ꯁꯥꯇ꯭ꯔ ꯂꯣꯏꯅꯃꯛ, ꯕꯣꯠ ꯀꯨꯀꯤꯁꯨ ꯑꯣꯏꯁꯅꯨ, ꯃꯩꯇꯩꯁꯨ ꯑꯣꯏꯁꯅꯨ, ꯇꯥꯡꯈꯨꯜꯁꯨ ꯑꯣꯏꯁꯅꯨ, ꯂꯣꯏꯅꯃꯛ ꯁꯥꯇ꯭ꯔꯁꯤꯡꯁꯤꯒꯤ ꯋꯥꯈꯜꯗ ꯅꯨꯡꯉꯥꯏꯇꯕ ꯑꯃꯗꯤ ꯄꯨꯂꯞ ꯃꯃꯤ ꯆꯥꯎꯅ ꯇꯥꯈ꯭ꯔꯕꯅꯦꯕ ꯏꯔꯥꯡꯁꯤꯅ ꯃꯔꯝ ꯑꯣꯏꯔꯒ꯫ ꯑꯗꯨꯕꯨ ꯁꯤꯅ ꯃꯃꯤ ꯇꯥꯔꯦ ꯍꯥꯏ ꯇꯥꯔꯒꯁꯨ, ꯑꯗꯨꯃꯥꯏꯅ ꯑꯩꯈꯣꯏ ꯇꯥꯈ꯭ꯔꯦꯅ ꯁꯨꯝ ꯁꯣꯟꯊꯔꯒ ꯃꯤꯅ ꯑꯗꯨ ꯇꯧꯈ꯭ꯔꯦ, ꯑꯩꯈꯣꯏꯅ ꯑꯗꯨ ꯇꯧꯗꯕ ꯌꯥꯗꯦ, ꯑꯁꯤꯕꯨ ꯋꯥꯈꯜꯁꯤ ꯁꯥꯇ꯭ꯔꯁꯤꯡꯅ ꯄꯥꯛ ꯈꯜꯍꯟꯅꯤꯡꯗꯦ꯫ ꯑꯩꯅ ꯑꯩꯒꯤ ꯋꯥꯈꯜꯗ ꯃꯣꯏꯅ ꯍꯥꯏꯗꯤ ꯁꯥꯇ꯭ꯔ ꯑꯣꯏꯔꯤꯉꯩ ꯄꯨꯟꯁꯤꯁꯤꯗꯤ ꯄ꯭ꯔꯤꯊꯤꯕꯤꯒꯤ ꯂꯥꯟ ꯃꯌꯥꯝ ꯇꯧꯈꯤꯕꯗ ꯂꯥꯏꯔꯤꯛꯇꯗꯤ ꯀꯩꯁꯨ ꯑꯀꯥꯏꯕꯁꯦ ꯀꯩꯁꯨ ꯊꯣꯛꯈꯤꯗꯕ꯭ꯔꯥ ꯍꯥꯏꯅ ꯈꯜꯂꯦ꯫ ꯑꯗꯨꯅ ꯂꯥꯏꯔꯤꯛꯀꯤ ꯑꯣꯏꯅꯗꯤ ꯁꯣꯏꯗꯅꯕ ꯇꯧꯕꯤꯌꯨ, ꯑꯗꯨꯒ ꯃꯇꯝ ꯄꯨꯝꯅꯃꯛꯇ ꯑꯐꯕ ꯋꯥꯈꯜ ꯈꯜꯂꯒ ꯑꯩꯒꯤ ꯇꯨꯡꯒꯤ ꯄꯥꯟꯗꯝꯗꯨ ꯐꯪꯅꯕ ꯍꯧꯒꯠꯂꯛꯏꯕ ꯁꯥꯇ꯭ꯔꯁꯤꯡꯁꯤꯅ ꯂꯥꯟꯁꯤꯗꯁꯨ ꯊꯣꯏꯅ ꯈꯟꯗꯕꯕꯨꯗꯤ ꯌꯥꯗꯦ꯫ ꯑꯩꯒꯤ ꯖꯥꯇꯤ, ꯑꯩꯒꯤ ꯏꯐꯨꯔꯨꯞ ꯁꯣꯛꯑꯕꯅꯤꯅ ꯅꯨꯡꯉꯥꯏꯇꯕꯁꯤ ꯂꯣꯏꯅꯃꯛ ꯐꯥꯎꯐꯝ ꯊꯣꯛꯑꯦ꯫ ꯑꯗꯨꯑꯣꯏꯁꯨ ꯐꯥꯎ ꯇꯥꯔꯒꯁꯨ ꯑꯩꯈꯣꯏꯅ ꯀꯩ ꯍꯥꯏꯅꯤ, ꯌꯥꯝ ꯍꯦꯟꯖꯟꯅ ꯁꯥꯇ꯭ꯔ ꯍꯥꯏꯗꯤ ꯑꯗꯨ ꯌꯥꯝ ꯀꯟꯅ ꯇꯧꯗꯕꯤꯗ, ꯖꯁ ꯐꯥꯎ ꯇꯥꯔꯒꯁꯨ ꯑꯩꯁꯦ ꯁꯥꯇ꯭ꯔꯅꯤꯀꯣ, ꯑꯩ ꯂꯥꯏꯔꯤꯛ ꯁꯣꯏꯕ ꯌꯥꯗꯦꯀꯣ, ꯑꯩꯈꯣꯏ ꯇꯨꯡꯒꯤ ꯉꯁꯤ ꯑꯩꯈꯣꯏꯅ ꯋꯥꯔꯤꯁꯦ ꯑꯩꯈꯣꯏꯅ ꯍꯌꯦꯡ ꯀꯩꯗꯧꯔꯗꯤ ꯑꯩꯈꯣꯏꯅ ꯂꯥꯏꯔꯤꯛ ꯀꯟꯅ ꯇꯝꯃꯒ ꯉꯝꯃꯒ ꯁꯥꯟꯇꯤ ꯄꯨꯔꯛꯄꯁꯦ ꯀꯔꯝꯕ ꯃꯑꯣꯡꯗ ꯉꯝꯒꯅꯤ ꯀꯥꯏꯅ ꯋꯥꯈꯜ ꯈꯟꯊꯔꯒ ꯁꯥꯇ꯭ꯔꯁꯤꯡꯁꯤꯅꯁꯨ ꯑꯐꯕ ꯋꯥꯈꯜ ꯈꯜꯍꯟꯅꯤꯡꯉꯦꯅ ꯍꯥꯏꯖꯅꯤꯡꯉꯤ꯫ ꯏꯁꯥꯒꯤ ꯍꯣꯕꯤꯁꯦ ꯑꯩꯁꯦ ꯁꯨꯝ ꯄꯤꯛꯏꯉꯩꯗꯒꯤ ꯍꯧꯅ ꯀꯜꯆꯔꯒꯨꯝꯕꯁꯨ ꯌꯥꯝ ꯄꯥꯝꯖꯩꯌꯦ꯫ ꯅꯥꯠꯀꯤꯒꯨꯝꯕ, ꯑꯗꯩꯗꯤ ꯂꯝ ꯂꯝꯒꯤ ꯀꯩ ꯀꯩ ꯃꯣꯏꯒꯤ ꯇ꯭ꯔꯥꯏꯕꯦꯜꯁꯤꯡ ꯂꯩꯕꯁꯤꯡ, ꯃꯣꯏꯅ ꯀꯩ ꯀꯩ ꯆꯥꯕ, ꯀꯩ ꯁꯦꯠꯄ, ꯃꯣꯏꯒꯤ ꯖꯒꯣꯏꯅ ꯀꯔꯤ, ꯃꯣꯏ ꯏꯁꯩꯅ ꯀꯔꯤꯅ, ꯁꯤꯒꯨꯝꯕ ꯗꯤꯐ꯭ꯔꯦꯟ ꯇ꯭ꯔꯥꯏꯕꯁ ꯃꯌꯥꯝꯁꯤꯒꯤ, ꯗꯤꯐ꯭ꯔꯦꯟ ꯄꯤꯄꯜ, ꯇꯣꯉꯥꯟ ꯇꯣꯉꯥꯟꯕ ꯏꯟꯗꯤꯌꯥꯒꯤ ꯀꯜꯆꯔ ꯃꯌꯥꯝ, ꯄ꯭ꯔꯤꯊꯤꯕꯤꯒꯤ ꯃꯌꯥꯝꯁꯦ ꯑꯩ ꯁꯨꯝ ꯈꯪꯅꯤꯡꯕꯁꯦ ꯑꯩꯉꯣꯟꯗ ꯄꯤꯛꯏꯉꯩꯗꯒꯤ ꯍꯧꯅ ꯂꯩꯔꯛꯑꯦ꯫ ꯑꯗꯨꯅ ꯁꯤ ꯂꯩꯔꯦ꯫ ꯑꯗꯨꯒ ꯑꯩ ꯁꯨꯝ ꯃꯩꯇꯩꯒꯤ ꯑꯣꯏꯅꯁꯨ ꯁꯨꯝ ꯏꯁꯩꯒꯨꯝꯕ ꯀꯩꯒꯨꯝꯕ ꯇꯥꯕ ꯈꯣꯠꯄꯁꯨ ꯑꯩ ꯄꯥꯝꯖꯩ ꯑꯗꯨꯝ꯫ ꯑꯗꯨꯒꯤꯗꯃꯛꯇꯗꯤ ꯑꯩ ꯌꯥꯝ ꯍꯔꯥꯎꯕ ꯐꯥꯎꯋꯦ꯫ ꯑꯩꯅ ꯃꯃꯥꯡꯗꯁꯨ ꯃꯥꯒꯤ 10ꯀꯤꯗꯗꯤꯀꯣ, ꯋꯥꯈꯜ ꯌꯥꯝ ꯅꯨꯡꯉꯥꯏꯖꯈꯤꯗꯕ ꯃꯉꯣꯟꯗ ꯑꯩꯅ ꯈꯔꯒ, ꯑꯩꯉꯣꯟꯗ ꯃꯥꯅ ꯑꯩꯅ ꯍꯥꯏꯕ ꯂꯩꯌꯦꯕ, "ꯅꯪ 10ꯗ ꯔꯦꯡꯛ ꯆꯟꯗ꯭ꯔꯒꯁꯨ ꯅꯪ PCꯗꯤ ꯌꯥꯝ ꯋꯥꯡꯉꯤ, ꯂꯥꯏꯔꯤꯛꯇꯤ ꯏꯕꯨꯡꯉꯣ ꯍꯣꯠꯅꯧ, PC ꯆꯟꯕꯒꯨꯝꯕꯅꯤ, ꯅꯪꯒꯤ ꯃꯃꯥꯡ ꯃꯃꯥꯡꯗ 92 PC ꯆꯠꯄꯗ 10ꯗ ꯔꯦꯡꯛ ꯂꯣꯏ ꯌꯥꯎꯈꯤꯕ ꯉꯥꯛꯇꯅꯤ, ꯑꯗꯨ ꯅꯪ ꯆꯞ ꯃꯥꯟꯅꯕꯒꯨꯝꯕꯅꯤ, ꯅꯪ ꯔꯦꯡꯛꯒꯨꯝꯕꯅꯤ, ꯃꯥꯔꯛ 1-2 ꯁꯣꯟꯊꯕ ꯍꯥꯏꯕꯗꯨꯗꯤ 11, 12ꯁꯤꯗ ꯅꯪ ꯐꯥꯔꯁ ꯑꯦꯇꯦꯝ ꯇꯧꯗꯣꯏꯁꯦ, 12ꯁꯤꯗꯗꯤ ꯅꯪ ꯑꯣꯟꯂꯤ ꯅꯪ ꯄꯥꯝꯖꯈꯤꯕ, ꯅꯪꯅ ꯄꯣꯖꯤꯁꯟ ꯄꯥꯝꯖꯩ ꯍꯥꯏꯕ ꯔꯦꯡꯛꯗꯣ ꯑꯗꯨꯗꯤ ꯌꯧꯅꯕ ꯍꯣꯠꯅꯧ" ꯍꯥꯏꯗꯅ ꯑꯩ ꯃꯉꯣꯟꯗ ꯀꯟꯅ ꯀꯟꯅ ꯑꯗꯨꯝ ꯍꯥꯏ꯫ "ꯅꯪ ꯑꯇꯩ ꯑꯝꯇ ꯅꯪ ꯐꯣꯀꯁ ꯇꯧꯒꯅꯨ, ꯅꯪ ꯁꯤ ꯃꯦꯟꯂꯤ ꯅꯪ 12ꯁꯤꯗ ꯀꯔꯤꯒꯨꯝꯕ ꯅꯪ ꯁꯨꯃꯥꯏꯅ ꯈꯤꯇꯪ ꯃꯥꯏ ꯑꯝꯇꯗꯤ ꯆꯤꯡꯈꯠꯂꯨꯀꯣ ꯅꯪꯕꯨ, ꯅꯪꯅ 10ꯗ ꯉꯝꯖꯍꯧꯗꯕꯗꯣ ꯐꯖꯅ ꯀꯟꯅ ꯍꯣꯠꯅꯧ꯫ ꯑꯩ ꯃꯉꯣꯟꯗ ꯁꯤꯒꯨꯝꯕꯗꯤ ꯑꯗꯨꯝ ꯇꯣꯏꯅ ꯑꯗꯨꯝ ꯄꯜꯂꯦ꯫ ꯑꯗꯨꯅꯅꯦ, ꯍꯦꯛ ꯑꯌꯥꯝꯕ ꯃꯇꯝꯗꯁꯨꯀꯣ, ꯑꯩꯒꯤ ꯃꯥꯒꯤ ꯍꯦꯛ ꯁꯨꯇꯤ ꯊꯣꯛꯂꯛꯄ ꯃꯇꯝꯗꯀꯣ, "ꯑꯕꯨꯡꯉꯣ, ꯅꯪ ꯑꯃꯠꯇ ꯐꯣꯀꯁ ꯇꯧꯒꯅꯨ, ꯐꯣꯟ ꯄꯥꯏꯒꯅꯨ, ꯅꯪ ꯄꯥꯏꯅꯤꯡꯉꯁꯨ ꯉꯥꯏꯍꯥꯛ ꯄꯥꯏꯌꯨ, ꯇꯧꯕꯇꯕꯨ ꯅꯪ ꯃꯦꯟꯂꯤ ꯅꯪ ꯂꯥꯏꯔꯤꯛꯇꯤ ꯌꯥꯝ ꯀꯟ ꯀꯟ ꯄꯥꯎ"꯫ ꯃꯥꯅ ꯁꯤ ꯌꯨꯝꯗ ꯊꯣꯛꯂꯁꯨ ꯃꯥꯗꯤ ꯑꯗꯨꯝ ꯂꯥꯏꯔꯤꯛ ꯄꯥꯔꯒ ꯂꯩ꯫ ꯑꯌꯥꯝꯕ ꯃꯇꯝꯗ ꯃꯥꯗꯤ ꯂꯥꯏꯔꯤꯛꯁꯦ ꯑꯗꯨꯝ ꯄꯥꯔꯒ ꯂꯩꯕꯅꯤ꯫ ꯑꯗꯨꯒꯤ ꯃꯇꯥꯡꯗꯤ ꯃꯥꯒꯤꯗꯤ ꯃꯔꯥꯏꯕꯛ ꯌꯥꯝ ꯐꯔꯦ꯫ ꯑꯩꯉꯣꯟꯗ ꯁꯦꯟ ꯀꯣꯝꯕ ꯇꯥꯟꯖꯥꯁꯨ ꯑꯗꯨꯝ ꯑꯣꯏꯈꯤꯕꯀꯣ꯫ ꯑꯗꯨꯒꯤꯗꯤ ꯐꯖꯅ ꯃꯉꯣꯟꯗꯅꯦ, "ꯅꯪꯅ ꯍꯦꯛ ꯋꯥꯠꯂꯤꯒꯦ ꯍꯥꯏꯔꯛꯎꯕ, ꯃꯥ ꯅꯪ ꯁꯤ ꯆꯥꯅꯤꯡꯉꯦ, ꯁꯤ ꯂꯩꯌꯨ, ꯁꯤ ꯂꯥꯏꯔꯤꯛ ꯂꯩꯁꯤ, ꯁꯤ ꯇꯧꯁꯦ" ꯍꯥꯏꯕꯁꯤꯗꯤ, ꯁꯤꯗꯤ ꯃꯉꯣꯟꯗꯕꯨꯗꯤ ꯊꯣꯏꯗꯣꯛꯅ ꯑꯩ ꯃꯉꯣꯟꯗ ꯑꯗꯨꯝ ꯀꯩꯅꯣ ꯇꯧꯍꯟꯗ꯭ꯔꯦ꯫ ꯑꯗꯨꯝ 12 ꯁꯤꯐꯥꯎꯇꯗꯤ ꯑꯩ ꯍꯣꯠꯅꯔꯒꯦꯀꯣꯅ ꯑꯩꯁꯦ ꯂꯥꯛꯄꯅꯤ ꯈꯪꯗꯦ, ꯄꯣꯛꯏꯕꯅꯤ ꯈꯪꯗꯦ ꯇꯧꯔꯒ ꯑꯗꯨꯝ ꯈꯔ ꯍꯣꯠꯅꯖꯈ꯭ꯔꯦ꯫ ꯍꯣꯠꯅꯈꯤꯗꯣꯏꯅꯤ꯫ ꯑꯗꯨꯒꯤꯗꯃꯛꯇ ꯃꯄꯥ ꯑꯃ ꯂꯩꯔꯤꯁꯤꯗꯤ꯫ ꯑꯩꯅꯒ ꯄꯥꯝꯖꯕꯗꯤ ꯁꯨꯝ ꯏꯆꯥꯅ UPSCꯀ ꯊꯥꯔꯒ IASꯀ ꯑꯣꯏꯕ ꯑꯃ ꯑꯩꯒꯤ ꯃꯤꯠꯇꯒ ꯁꯨꯝ, ꯈꯪꯗꯦ, ꯃꯥꯒꯤ ꯁꯛꯁꯤꯒ ꯍꯥꯏꯔꯨꯔꯗꯤ ꯑꯗꯨꯝ ꯑꯗꯨꯒꯨꯝꯕꯁꯦ ꯑꯩ ꯐꯣꯀꯁꯁꯦ ꯁꯨꯝ ꯎꯕ ꯐꯪꯕ ꯍꯥꯏꯇꯥꯔꯦꯀꯣ꯫ ꯑꯗꯣ ꯃꯥꯅ ꯑꯣꯖꯥꯒꯗꯤ ꯍꯥꯏꯔꯤ, ꯇꯧꯕꯇꯕꯨ ꯑꯣꯖꯥꯁꯨ ꯃꯦꯟꯂꯤ ꯃꯥꯅ ꯁꯨꯝ ꯄꯥꯝꯖꯔꯨꯕꯅꯤꯅ, ꯅꯪꯒꯤ ꯑꯩꯒꯤ ꯂꯥꯏꯕꯛꯁꯦ ꯍꯌꯦꯡ ꯌꯦꯛꯈꯥꯏꯅꯕ ꯃꯇꯝꯗꯗꯤ ꯃꯄꯥꯅ ꯍꯦꯛ ꯉꯝꯈꯤ ꯇꯥꯔꯒꯗꯤ ꯅꯪꯒꯤ ꯂꯥꯏꯕꯛꯁꯦ ꯑꯃꯨꯛ ꯍꯦꯟꯅ ꯐꯒꯗꯣꯏꯅꯤ꯫ ꯑꯗꯨꯅ ꯑꯩꯅꯗꯤ ꯃꯉꯣꯟꯗ ꯑꯗꯨꯝ ꯑꯗꯨꯒꯨꯝꯕꯁꯨ ꯈꯔ ꯄꯤꯌꯦ ꯐꯣꯀꯁꯁꯦ꯫ ꯑꯗꯣ ꯃꯥꯅ ꯍꯦꯛ ꯄꯥꯝꯖꯕꯗꯤ ꯑꯩꯅ ꯌꯦꯠꯄꯁꯨ ꯌꯥꯗꯕ, ꯑꯩ ꯍꯦꯛ ꯄꯥꯝꯖꯕꯁꯨ ꯑꯩꯅ ꯃꯉꯣꯟꯗ ꯌꯦꯠꯁꯜꯂꯨ ꯌꯥꯗꯕ꯫ ꯑꯗ ꯑꯅꯤꯁꯦ ꯍꯦꯛ ꯊꯦꯒꯥꯏꯅꯔꯛꯄꯗꯤ ꯀꯝꯄꯜꯁꯔꯤ ꯃꯥꯅ ꯃꯥꯏ ꯄꯥꯛꯀꯗꯣꯏꯔꯥ ꯑꯩꯅ ꯄꯥꯛꯀꯗꯣꯏꯔꯥ ꯍꯥꯏꯕꯗꯨꯗꯤ ꯌꯦꯡꯅꯕ ꯇꯥꯔꯦ꯫ UPSCꯁꯦ ꯑꯩꯈꯣꯏꯒꯤ ꯍꯧꯖꯤꯛꯀꯤ ꯁꯤꯆꯨꯋꯦꯁꯟꯁꯤꯗ ꯌꯦꯡꯉꯒꯁꯨ ꯑꯌꯥꯝꯕ ꯁꯨꯃꯥꯏꯅ UPSCꯒꯨꯝꯕꯗ ꯐꯥꯎꯕ IAS, IPSꯁꯦ ꯃꯩꯇꯩꯗꯗꯤ ꯃꯁꯤꯡꯁꯦ ꯌꯥꯝ ꯋꯥꯠꯂꯦ ꯍꯥꯏꯅꯁꯨ ꯈꯟꯖꯩꯀꯣ꯫ ꯍꯟꯗꯛꯀꯤ ꯂꯥꯟꯁꯨ ꯃꯌꯥꯝ ꯂꯣꯏ ꯈꯪꯅꯔꯦ꯫ ꯑꯗꯨꯅ ꯑꯃꯨꯛꯇꯪꯗꯤ ꯁꯤꯒꯨꯝꯕꯁꯤ ꯃꯌꯥꯝ ꯃꯃꯥꯡꯗ ꯇꯧꯕ ꯉꯝꯃꯒ ꯁꯃꯥꯖꯁꯤꯗ ꯑꯃꯨꯛꯇꯪ ꯑꯑꯣꯟꯕ ꯑꯃꯇꯪ, ꯉꯁꯤ ꯑꯩꯈꯣꯏꯒꯤ ꯋꯥꯠꯂꯤꯕ ꯃꯌꯥꯝꯁꯦ ꯍꯤꯔꯝ ꯈꯨꯗꯤꯡꯃꯛꯇ ꯌꯥꯝ ꯁꯣꯠꯊꯔꯕ ꯁꯃꯥꯖ ꯑꯃ ꯑꯣꯏꯔꯕꯅꯦꯕ ꯍꯧꯖꯤꯛꯀꯤ ꯃꯩꯇꯩꯒꯤ ꯑꯣꯏꯅꯗꯤ꯫ ꯑꯗꯨꯅ ꯋꯥꯠꯄꯁꯤꯅ ꯑꯩꯅ ꯑꯗꯨꯃꯥꯏꯅ ꯃꯌꯥꯝꯒꯤ ꯁꯦꯕꯥ ꯇꯧꯕ ꯉꯝꯖꯔꯒꯗꯤ ꯈꯔ ꯅꯨꯡꯉꯥꯏꯖꯅꯤꯅ ꯈꯟꯖꯕ꯫ ꯑꯗꯨ ꯍꯥꯏꯗꯤ ꯁꯃꯥꯖꯁꯤꯒꯤꯗꯃꯛꯇ ꯀꯩꯅꯣꯝꯇꯪ ꯑꯐꯕ ꯑꯃꯇꯪꯗꯤ ꯇꯧꯒꯦ ꯍꯥꯏꯅ ꯑꯩꯁꯦ ꯈꯟꯖꯩ꯫ ꯑꯗꯨ UPSCꯕꯨ ꯑꯣꯏꯔꯣ, ꯑꯃꯕꯨ ꯑꯣꯏꯔꯣ, ꯀꯩꯅꯣꯝꯇꯪ ꯑꯐꯕ ꯑꯃꯗꯤ ꯈꯟꯕꯁꯦ ꯑꯩꯅ UPSC ꯑꯣꯏꯔꯒꯗꯤ ꯍꯦꯟꯅ ꯑꯩꯒꯤ ꯄꯨꯟꯁꯤꯗ ꯑꯗꯨꯃꯥꯏꯅ ꯇꯧꯕ ꯉꯝꯕ ꯍꯥꯏꯕ ꯇꯥꯔꯦꯅꯦ, ꯈꯟꯖꯕꯅꯤ꯫ ꯃꯥꯁꯦ ꯃꯤꯗꯤ ꯀꯣꯏꯗ꯭ꯔꯦꯀꯣ꯫ ꯃꯥ ꯃꯤ ꯑꯃ ꯑꯃꯁꯦ ꯑꯗꯨꯝ ꯆꯥꯟꯅꯅꯕ, ꯇꯤꯟꯅꯕ, ꯂꯣꯏꯅꯕ ꯍꯩꯌꯦ ꯃꯁꯤ ꯑꯉꯥꯡꯁꯦ꯫ ꯑꯗꯨꯒ ꯄꯨꯡ ꯏꯁꯩꯒꯨꯝꯕꯁꯨ ꯄꯥꯝꯕꯅꯦ꯫ ꯀꯩ ꯍꯥꯏꯅꯤ ꯈꯪꯗ꯭ꯔꯦ꯫ ꯃꯔꯛ ꯃꯔꯛꯇ ꯑꯩꯈꯣꯏ ꯀꯀꯥ ꯑꯃ ꯄꯨꯡ ꯊꯦꯡꯕ ꯑꯃ ꯂꯩꯌꯦꯕꯀꯣ, ꯃꯥꯏ ꯃꯅꯥꯛꯇ ꯆꯦꯟꯈꯤꯅꯦꯕ꯫ ꯑꯗꯨ ꯁ꯭ꯀꯨꯜ ꯗ꯭ꯔꯦꯁ ꯁꯦꯠꯂꯒ ꯚꯦꯟ ꯉꯥꯏꯕꯁꯦ ꯃꯥ ꯑꯗꯨ ꯂꯩꯔꯨꯗꯣꯏꯅꯦꯕ꯫ ꯑꯗꯨꯒ ꯊꯤꯟꯕ ꯍꯩ, ꯌꯦꯡꯉꯒ ꯑꯗꯨꯝ ꯍꯦꯛꯇ ꯊꯤꯜꯂꯛꯑꯦ꯫ ꯑꯗꯨꯃꯥꯏꯅ ꯇꯧꯋꯦ꯫ ꯑꯗꯩ ꯏꯁꯩ ꯁꯛꯄꯁꯨ꯫ ꯁꯨꯝ ꯄꯥꯝꯖꯕꯅꯤꯅ ꯁꯨꯝ ꯑꯩꯅ ꯁꯨꯝ ꯍꯥꯏ ꯂꯥꯡ ꯉꯝꯃꯔꯣꯏ꯫ ꯇꯜꯂꯦ꯫ ꯑꯩ ꯇꯜꯂꯦ꯫ ꯑꯗꯨꯗꯤ ꯇꯜꯂꯦ, ꯍꯩꯇ꯭ꯔꯦ ꯑꯩ꯫ ꯌꯥꯝ ꯍꯩꯕ ꯑꯗꯨ ꯁꯨꯝ ꯑꯩꯅ ꯁꯨꯝ ꯄꯥꯝꯖꯔꯨꯕ, ꯁꯨꯝ ꯑꯩꯅ ꯁꯨꯝ ꯌꯦꯡꯖꯕꯅꯤꯗ ꯑꯩꯅ꯫ ꯁꯛꯄ ꯀꯩꯁꯨ ꯀꯩ ꯁꯛꯇꯣꯏꯅꯣ ꯇꯧꯔꯤꯁꯤꯕꯣ? ꯍꯩꯔꯥꯡꯒꯣꯏꯅꯤꯗ ꯆꯥꯅꯕ ꯍꯩꯅꯤꯗ꯫ ꯁꯨꯃꯥꯏꯅ ꯍꯥꯏꯖꯔꯒꯦ꯫ ꯍꯩꯇꯦꯕ ꯀꯩꯁꯨ꯫